ꯕꯤ ꯈꯨꯃꯟ ꯆꯦꯅꯦꯜꯒꯤ ꯃꯥꯏꯀꯩꯗꯒꯤ ꯃꯌꯥꯝꯕꯨ ꯑꯃꯨꯛꯀ ꯍꯟꯅ ꯇꯔꯥꯝꯅ ꯑꯣꯛꯆꯔꯤ ꯑꯃꯁꯨꯡ ꯈꯨꯔꯨꯝꯖꯔꯤ꯫ ꯉꯁꯤꯗꯤ ꯑꯩ ꯑꯩꯈꯣꯏꯒꯤ ꯌꯥꯝꯅ ꯇꯝꯖꯅꯤꯡꯉꯥꯏ ꯑꯣꯏꯕ ꯃꯤꯇꯩ ꯃꯆꯥ ꯑꯃꯒꯤ ꯑꯩꯈꯣꯏꯒꯤ ꯊꯕꯛ ꯏꯪꯈꯥꯡꯗ ꯆꯤꯜꯍꯥꯎ ꯊꯤꯗꯕ, ꯑꯩꯈꯣꯏꯒꯤ ꯊꯕꯛ ꯁꯨꯅꯤꯡꯕ ꯃꯤꯒꯤꯗꯤ ꯊꯕꯛ ꯋꯥꯠꯇꯦ ꯍꯥꯏꯕꯗꯨꯒꯤ ꯃꯇꯥꯡꯗ ꯑꯗꯨꯒꯤ ꯚꯤꯗꯤꯑꯣ ꯃꯇꯦꯛ ꯑꯃ ꯑꯩ ꯃꯌꯥꯝꯗ ꯁꯤꯌꯔ ꯇꯧꯖꯔꯛꯀꯦ꯫ ꯁꯨꯅꯤꯡꯕ ꯃꯤꯒꯤꯗꯤ ꯊꯕꯛ ꯋꯥꯠꯄ ꯂꯩꯇꯦ ꯍꯥꯏꯕꯗꯨ ꯉꯁꯤꯒꯤ ꯚꯤꯗꯤꯑꯣ ꯑꯁꯤꯗ ꯍꯥꯏꯔꯤꯕ ꯃꯤꯑꯣꯏꯁꯤꯅ ꯀꯔꯤ ꯐꯣꯡꯗꯣꯛꯂꯤꯕꯅꯣ ꯍꯥꯏꯕꯗꯨ ꯃꯌꯥꯝ ꯂꯣꯏꯕ ꯐꯥꯎꯕꯗꯪ ꯃꯤꯠꯌꯦꯡ ꯇꯥꯕꯤꯌꯨ꯫ ꯉꯁꯤꯒꯤ ꯄꯨꯡ 1ꯗꯒꯤ ꯌꯣꯜꯂꯨꯕ ꯆꯥꯗꯨꯅ ꯔꯥꯎꯟ, ꯉꯁꯤꯒꯤ ꯑꯩꯅ ꯔꯥꯎꯟ ꯌꯣꯜꯂꯨꯕꯁꯦ ꯔꯥꯎꯟ ꯃꯔꯤ ꯁꯨꯔꯦ꯫ ꯔꯥꯎꯟ ꯃꯔꯤꯁꯤꯗ ꯉꯁꯤꯒꯤ ꯑꯩꯅ ꯇꯥꯜꯂꯛꯄ ꯄꯩꯁꯥꯁꯦ ꯀꯌꯥ ꯇꯥꯜꯂꯛꯀꯦ ꯁꯤ ꯃꯌꯥꯝ ꯌꯦꯡꯃꯤꯟꯅꯁꯤ꯫ ꯄꯩꯁꯥ ꯌꯥꯝꯃꯤꯍꯦ꯫ ꯄꯩꯁꯥ ꯀꯌꯥꯃꯨꯛ ꯀꯩꯅꯣ ꯇꯧꯒꯦ ꯍꯥꯏꯕꯁꯦ꯫ ꯁꯨꯞꯅꯇꯒꯤ ꯆꯥ ꯂꯣꯜꯂꯒꯅꯤꯀꯣ꯫ 500, 600꯫ ꯁꯤ ꯑꯩꯅ ꯇꯧꯔꯤꯕ ꯁꯤꯟꯐꯝꯁꯤ ꯀꯅꯥꯗꯒꯤ ꯃꯇꯧ ꯇꯝꯕꯅꯣ ꯍꯥꯏꯕꯗ ꯑꯩꯈꯣꯏꯒꯤ ꯃꯌꯥꯡꯗꯒꯤ ꯃꯇꯧ ꯇꯝꯕ ꯍꯥꯏꯇꯥꯔꯦ꯫ ꯃꯌꯥꯡꯗꯒꯤ꯫ ꯑꯩꯈꯣꯏꯒꯤ ꯃꯌꯥꯡꯁꯤꯡꯅ ꯑꯌꯨꯛꯇ ꯆꯥ ꯂꯣꯜꯂꯤꯕ ꯇꯧꯔꯤꯕ ꯃꯌꯥꯝꯁꯦ, ꯄꯩꯁꯥ ꯇꯥꯟꯕꯗ ꯏꯀꯥꯏꯕ ꯈꯪꯗꯕꯁꯦ, ꯃꯣꯏꯒꯤ ꯃꯇꯧꯁꯦ ꯑꯩꯅ ꯇꯝꯕ ꯍꯥꯏꯇꯥꯔꯦ꯫ ꯃꯣꯏꯒꯤ ꯃꯇꯧꯁꯦ ꯇꯝꯃꯛꯄꯗꯒꯤ ꯑꯩꯁꯦ ꯅꯣꯡꯃ ꯅꯣꯡꯃꯒꯤ ꯁꯨꯝ ꯄꯩꯁꯥꯁꯦ ꯈꯔ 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 ꯁꯨꯝ ꯉꯁꯤꯒꯤ ꯔꯥꯎꯟ ꯑꯩ ꯆꯠꯀꯗꯕꯁꯦ ꯔꯥꯎꯟ ꯑꯅꯤ ꯑꯃꯁꯨ ꯋꯥꯠꯂꯤ꯫ ꯄꯨꯟꯅ ꯊꯤꯃꯤꯟꯅꯁꯤ ꯀꯌꯥꯅꯣ ꯍꯥꯏꯕꯁꯦ꯫ ꯃꯅꯤꯄꯨꯔꯗ ꯍꯧꯖꯤꯛ ꯃꯌꯥꯝꯅ ꯍꯥꯏꯅꯔꯤ ꯄꯩꯁꯥ ꯇꯥꯟꯕ ꯌꯥꯝꯅ ꯄꯩꯁꯥ ꯇꯥꯟꯐꯝ ꯂꯩꯇꯦ, ꯄꯩꯁꯥ ꯂꯩꯇꯦꯅ ꯍꯥꯏꯔꯤ꯫ ꯑꯗꯣ ꯑꯩꯒꯤ ꯁꯥꯏꯠꯇꯒꯤꯗꯤ ꯑꯩꯅ ꯍꯥꯏꯅꯤꯡꯕꯗꯤ ꯄꯩꯁꯥ ꯇꯟꯕꯨ ꯇꯟꯗ꯭ꯔꯒꯗꯤ ꯄꯩꯁꯥ ꯇꯥꯟꯐꯝꯒꯤ ꯄꯩꯁꯥ ꯇꯥꯟꯐꯝ ꯆꯨꯝꯃꯤ, ꯆꯨꯝꯃꯤ꯫ ꯉꯥꯛꯇꯅꯤ ꯍꯥꯏꯕ ꯋꯥꯍꯩꯁꯤꯃ ꯑꯩ ꯍꯥꯏꯖꯒꯦ꯫ ꯍꯥꯏ ꯋꯥꯔꯤꯁꯤ ꯆꯨꯝꯃꯤ꯫ ꯉꯁꯤꯒꯤ ꯑꯩꯅ ꯐꯪꯉꯛꯏꯕ ꯄꯩꯁꯥꯁꯤ ꯔꯥꯎꯟ ꯃꯔꯤ ꯆꯠꯂꯨꯕꯗ ꯐꯪꯉꯛꯏꯁꯤ ꯃꯁꯤꯡꯁꯤ ꯊꯤꯁꯤꯀꯣ, ꯃꯌꯥꯝ ꯌꯦꯡꯃꯤꯟꯅꯁꯤ ꯑꯗꯨꯝ꯫ 500 ꯁꯤꯜꯂꯦ꯫ 1000, 1000, 2000, 2300, 2360, 2360 ꯇꯥꯜꯂꯛꯑꯦꯕ ꯑꯩ ꯉꯁꯤ꯫ 2360 ꯇꯥꯜꯂꯛꯄꯁꯤꯗ ꯑꯩꯅ ꯂꯦꯝꯃꯤꯕ ꯄꯩꯁꯥꯁꯦ ꯊꯥꯎꯒꯤ 60 ꯈꯥꯏꯗꯣꯛꯈ꯭ꯔꯣꯕ, 2000 ꯂꯦꯝꯃꯦꯕ ꯑꯩ꯫ ꯑꯩ ꯉꯁꯤꯒꯤ 2000 ꯇꯥꯜꯂꯨꯔꯦꯕ ꯉꯥꯏꯍꯥꯛꯇꯪꯁꯤꯗ꯫ ꯑꯗꯣ ꯑꯩ ꯍꯣꯔꯦꯟ ꯉꯥꯏꯍꯥꯛ ꯂꯩꯔꯒ ꯑꯃꯨꯛ ꯊꯣꯛꯈꯤꯅꯦꯕ꯫ ꯍꯧꯖꯤꯛ ꯄꯨꯡ 11 ꯇꯥꯔꯦ꯫ ꯄꯨꯡ 1ꯒ ꯄꯨꯡ 6 ꯑꯗꯥꯏꯗ ꯑꯃꯨꯛ ꯆꯠꯈꯤꯅꯦꯕ꯫ ꯑꯗꯨꯗ ꯑꯃꯨꯛ ꯌꯥꯝꯗ꯭ꯔꯕꯗ ꯑꯦꯔꯥꯎꯟ 1500ꯃꯨꯛ ꯑꯃꯨꯛ ꯇꯥꯜꯂꯛꯀꯅꯦꯕ ꯄꯩꯁꯥꯁꯦ꯫ ꯑꯩꯅ ꯆꯠꯂꯤꯁꯦ ꯑꯇꯩ ꯅꯠꯇꯦꯀꯣ, ꯑꯩ ꯆꯥ ꯂꯣꯟꯕ ꯆꯠꯄꯅꯤꯀꯣ, ꯆꯥ ꯂꯣꯜꯂꯤꯅꯤꯀꯣ, ꯃꯌꯥꯝ ꯃꯃꯥꯡꯁꯦ ꯆꯥ ꯂꯣꯜꯂꯤꯅꯤꯀꯣ꯫ ꯑꯩ ꯏꯁꯥꯃꯛ ꯑꯩ ꯎꯔꯤꯄꯣꯛꯇꯒꯤꯅꯤ, ꯑꯩꯒꯤ ꯃꯤꯡ ꯁꯥꯏꯈꯣꯝ ꯃꯥꯏꯀꯜ ꯀꯧꯏꯀꯣ꯫ ꯑꯗꯣ ꯑꯩꯉꯣꯟꯗ ꯏꯀꯥꯏꯕ ꯀꯩꯝꯇ ꯂꯩꯇꯦ꯫ ꯀꯩꯗꯧꯕꯩ ꯆꯥ ꯂꯣꯟꯕꯗ ꯆꯠꯁꯤ, ꯄꯩꯁꯥ ꯇꯥꯟꯕꯗ ꯀꯩꯗꯧꯕꯩ ꯏꯀꯥꯏꯗꯣꯏꯅꯣ? ꯑꯩ ꯃꯤꯒꯤ ꯄꯩꯁꯥ ꯍꯨꯔꯥꯟꯕ ꯆꯠꯄ ꯅꯠꯇꯦ꯫ ꯑꯩ ꯃꯤꯒꯤ ꯄꯣꯠ ꯍꯨꯔꯥꯜꯂꯨꯕ ꯅꯠꯇꯦꯕ꯫ ꯑꯩ ꯄꯩꯁꯥ ꯀꯩꯅꯣ ꯇꯧꯕꯅꯦꯕ꯫ ꯁꯤ ꯀꯅꯥꯅ ꯇꯥꯛꯄꯤꯔꯛꯄꯅꯣ, ꯀꯅꯥꯅ ꯇꯝꯕꯤꯔꯛꯄꯅꯣ ꯍꯥꯏꯕꯗ ꯃꯌꯥꯡꯁꯤꯡꯅ ꯇꯝꯕꯤꯔꯛꯄꯅꯦꯕ꯫ ꯑꯩ ꯃꯌꯥꯡꯁꯤꯡꯕꯨ ꯌꯥꯝ ꯊꯥꯒꯠꯂꯦꯕ꯫ ꯑꯗꯣ ꯑꯩꯅ ꯅꯝꯕꯔ 1 ꯑꯩꯅ ꯍꯥꯏꯅꯤꯡꯉꯤꯁꯦ, ꯑꯩꯈꯣꯏꯗ ꯅꯝꯕꯔ 1 ꯏꯆꯥꯁꯤꯡꯗ ꯍꯥꯏꯅꯤꯡꯉꯤꯁꯦ, ꯑꯩꯈꯣꯏ ꯍꯧꯖꯤꯛ ꯃꯅꯤꯄꯨꯔꯁꯦ ꯌꯥꯝ ꯊꯤꯅ ꯐꯤꯕꯝ ꯁꯣꯛꯑꯦꯕ, ꯍꯧꯖꯤꯛ ꯌꯥꯝ ꯊꯤꯅ ꯐꯤꯕꯝ ꯁꯣꯛꯑꯦꯕ꯫ ꯍꯧꯖꯤꯛ 700 ꯀꯤꯂꯣꯃꯤꯇꯔ ꯍꯧꯖꯤꯛ ꯍꯥꯏꯅ ꯍꯧꯖꯤꯛ ꯀꯨꯀꯤꯁꯤꯡꯅ ꯍꯥꯏꯔꯤꯕ, ꯄꯨꯈ꯭ꯔꯤꯗ ꯌꯣꯛꯄ ꯉꯥ ꯍꯥꯏꯔꯤꯕ ꯑꯩꯈꯣꯏꯁꯦ꯫ ꯆꯨꯝꯃꯦꯕ ꯃꯣꯏꯅ ꯍꯥꯏꯁꯦ꯫ ꯑꯩꯈꯣꯏ ꯀꯤꯂꯣꯃꯤꯇꯔ 700ꯗ ꯍꯦꯟꯅ ꯑꯩꯈꯣꯏ ꯂꯥꯟꯊꯣꯛꯄ ꯉꯝꯗꯦꯕ꯫ ꯂꯥꯟꯊꯣꯛꯄ ꯌꯥꯗꯦ꯫ ꯑꯩꯈꯣꯏ ꯆꯨꯔꯆꯥꯟꯄꯨꯔ ꯌꯧꯕ ꯉꯝꯗꯦ ꯑꯩꯈꯣꯏ꯫ ꯁꯦꯛꯃꯥꯏ ꯌꯧꯕ, ꯁꯦꯛꯃꯥꯏꯗ ꯈꯤꯇꯪ ꯆꯠꯈꯤꯕꯗ ꯑꯩꯈꯣꯏ ꯂꯣꯏꯔꯦ꯫ ꯀꯧꯇ꯭ꯔꯨꯛ ꯑꯁꯣꯝ ꯀꯩꯅꯣꯗ ꯁꯤꯟꯗꯥꯔꯣꯝꯗ ꯍꯥꯏꯊꯈꯤꯕꯗ ꯁꯤꯟꯗꯥꯗ ꯂꯣꯏꯔꯦ ꯑꯩꯈꯣꯏ꯫ ꯃꯣꯏꯔꯥꯡꯔꯣꯝꯗ ꯑꯩꯈꯣꯏ ꯆꯠꯈꯤꯕꯗ ꯂꯣꯏꯔꯦ, ꯃꯩꯇꯩ ꯃꯆꯥ ꯑꯩꯈꯣꯏ ꯂꯣꯏꯔꯦ꯫ ꯑꯗꯣ ꯕꯖꯥꯔ ꯃꯅꯨꯡꯗꯅ ꯀꯅꯥꯅ ꯀꯟꯇ꯭ꯔꯣꯜ ꯇꯧꯔꯤ? ꯃꯌꯥꯡꯅ ꯀꯟꯇ꯭ꯔꯣꯜ ꯇꯧꯔꯤꯑꯕ꯫ ꯁꯤ ꯈꯪꯃꯤꯟꯅꯁꯦꯕ꯫ ꯑꯩꯅ ꯃꯌꯥꯝꯗ ꯑꯄꯤꯜ ꯇꯧꯅꯤꯡꯉꯤꯁꯦ, ꯑꯩꯈꯣꯏꯒꯤ ꯍꯧꯖꯤꯛ ꯌꯨꯝ ꯌꯨꯝꯗ ꯂꯩꯔꯤꯕ ꯑꯩꯈꯣꯏꯒꯤ ꯏꯔꯩꯆꯥꯁꯤꯡ, ꯑꯩꯈꯣꯏ ꯌꯨꯠ, ꯑꯩꯈꯣꯏꯒꯨꯝꯕ ꯍꯥꯏꯇꯥꯔꯦ, ꯂꯩꯔꯤꯕꯁꯤꯡ, ꯌꯨꯝ ꯌꯨꯝꯗ ꯂꯩꯔꯤꯕ ꯊꯕꯛ, ꯒꯣꯔꯃꯦꯟꯒꯤ ꯊꯕꯛ ꯈꯛꯇꯪ ꯊꯕꯛꯅꯦꯅ ꯈꯟꯕꯤꯒꯅꯨꯕ꯫ ꯒꯣꯔꯃꯦꯟꯒꯤ ꯊꯕꯛꯇꯪ ꯊꯕꯛ ꯉꯥꯏ ꯂꯩꯔꯒꯗꯤ ꯑꯩꯈꯣꯏ ꯃꯨꯠꯂꯅꯦꯕ, ꯑꯩꯈꯣꯏ ꯃꯩꯇꯩ ꯃꯆꯥ ꯑꯩꯈꯣꯏꯁꯦ ꯃꯨꯠꯂꯅꯦꯕ, ꯑꯩꯈꯣꯏꯁꯦ ꯌꯥꯔꯔꯣꯏꯕ, ꯑꯩꯈꯣꯏꯁꯦ ꯃꯥꯡꯉꯅꯦꯕ, ꯑꯩꯈꯣꯏꯁꯦ ꯃꯥꯡꯕ ꯍꯥꯏꯕꯨ ꯃꯥꯡꯕ ꯍꯧꯔꯛꯑꯕꯅꯦ꯫ ꯃꯔꯝ ꯑꯗꯨꯅ ꯑꯩꯅ ꯍꯥꯏꯅꯤꯡꯉꯤꯁꯤꯅ, ꯌꯨꯝꯗ ꯂꯩꯔꯤꯕ ꯏꯆꯤꯟ ꯏꯅꯥꯎꯁꯤꯡ, ꯊꯣꯛꯄꯤꯔꯛꯑꯣ꯫ ꯍꯧꯖꯤꯛꯇꯤ ꯃꯌꯥꯡꯁꯤꯡꯅ ꯇꯧꯔꯤꯕ ꯊꯕꯛꯁꯤꯡꯁꯦ ꯃꯩꯇꯩ ꯃꯆꯥ ꯑꯩꯈꯣꯏꯅꯁꯨ ꯂꯣꯏꯅꯃꯛ ꯇꯧꯕ ꯉꯝꯃꯦꯕ꯫ ꯃꯌꯥꯡꯅ ꯇꯧꯕ ꯉꯝꯃꯝꯗꯕ ꯊꯕꯛꯇꯣ ꯉꯁꯤ ꯑꯩꯅ ꯇꯧꯕ ꯉꯝꯗꯅ ꯉꯁꯤ ꯑꯩ ꯁꯤꯒꯤ ꯄꯩꯁꯥ ꯈꯔꯁꯦ ꯑꯩ ꯇꯥꯟꯕ ꯉꯝꯃꯦꯕ꯫ ꯂꯨꯄꯥ, ꯉꯁꯤ ꯍꯧꯖꯤꯛ ꯄꯨꯡ 11 ꯇꯥꯕꯁꯤꯗ ꯑꯩ ꯍꯧꯖꯤꯛ ꯂꯨꯄꯥ 2000 ꯇꯥꯜꯂꯨꯔꯦꯕ꯫ ꯍꯧꯖꯤꯛ ꯄꯨꯡ ꯂꯩꯔꯤꯑꯕ꯫ ꯍꯧꯖꯤꯛ ꯑꯩ ꯇ꯭ꯔꯤꯞ ꯑꯅꯤ ꯆꯠꯀꯗꯕ ꯋꯥꯠꯂꯤꯑꯕ꯫ ꯁꯤꯗꯩꯁꯤꯗꯩ 1,500 ꯂꯥꯏꯕꯛ ꯐꯔꯒꯅ 2,000 ꯇꯥꯜꯂꯛꯄ ꯌꯥꯏꯑꯕ꯫ ꯁꯤꯅ ꯄꯥꯁꯤꯜꯂꯀꯥꯟꯗ ꯑꯣꯐꯤꯁꯥꯔ ꯑꯃꯒꯤ ꯆꯥꯡꯒꯤ ꯇꯣꯂꯣꯞꯇ ꯂꯥꯛꯑꯦꯕ꯫ ꯏꯀꯥꯏꯗ꯭ꯔꯒꯗꯤ, ꯊꯕꯛ ꯇꯧꯕꯗꯤ ꯏꯀꯥꯏꯗ꯭ꯔꯒꯗꯤ, ꯀꯩꯗꯧꯕꯩ ꯏꯀꯥꯏꯒꯗꯣꯏꯅꯣ? ꯑꯩꯅ ꯉꯁꯤ ꯐꯦꯁꯕꯨꯛꯇ ꯂꯥꯏꯚꯇ ꯃꯌꯥꯝ ꯃꯃꯥꯡꯗ ꯊꯣꯛꯂꯛꯏꯁꯦ, ꯆꯥ ꯂꯣꯟꯕ ꯆꯠꯄꯅ ꯌꯥꯝ ꯊꯤꯅ ꯏꯀꯥꯏꯅꯤꯡꯉꯥꯏꯅꯦꯅ, ꯌꯥꯝ ꯊꯤꯅ ꯏꯀꯥꯏꯅꯤꯡꯉꯥꯏꯒꯤ ꯄꯣꯠꯅꯦꯅ ꯃꯌꯥꯝꯅ ꯈꯟꯅꯕ ꯌꯥꯎꯔꯝꯒꯅꯦꯕ꯫ ꯑꯩ ꯇꯁꯦꯡꯅ ꯍꯥꯏꯖꯒꯦꯕꯀꯣ, ꯑꯩꯁꯦ ꯄꯤꯁꯛ ꯄꯤꯛꯉꯩꯗꯒꯤ ꯑꯩ ꯃꯄꯥꯟꯗ ꯂꯥꯏꯔꯤꯛ ꯇꯝꯖꯔꯛꯄꯅꯤ꯫ ꯑꯩ ꯒ꯭ꯂꯦꯟꯃꯥꯔꯛ ꯍꯥꯏꯕ ꯑꯩꯈꯣꯏ ꯍꯤꯗꯥꯛ ꯁꯥꯕ ꯀꯝꯄꯦꯅꯤꯗꯨꯗ ꯑꯩ ꯑꯗꯨꯗ ꯁꯨꯄꯔꯚꯥꯏꯖꯔ ꯑꯣꯏꯅ ꯊꯕꯛ ꯇꯧꯔꯒ ꯂꯩꯖꯔꯝꯃꯤ꯫ ꯃꯥꯅꯤ, ꯃꯥꯅꯤ꯫ ꯑꯗꯨꯒꯤ ꯃꯇꯨꯡꯗ ꯃꯅꯤꯄꯨꯔꯗ ꯊꯣꯛꯂꯛꯑ ꯃꯇꯨꯡꯗ ꯏꯁꯇꯔꯟ ꯃꯣꯇꯣꯔꯗ ꯑꯩ ꯆꯍꯤ 4 ꯂꯩꯔꯝꯃꯤ꯫ ꯑꯗꯨ ꯃꯇꯨꯡꯗ ꯑꯩ ꯑꯃꯨꯛ ꯀꯩꯅꯣꯗ, ꯀ꯭ꯂꯥꯁꯤꯛ ꯒ꯭ꯔꯥꯟꯗꯦꯗ ꯂꯩꯔꯝꯃꯤ꯫ ꯂꯥꯟ ꯂꯥꯛꯄꯗꯒꯤ ꯊꯕꯛꯁꯦ ꯇꯣꯛꯄꯅꯤ꯫ ꯊꯕꯛꯁꯦ ꯂꯦꯞꯄꯗꯒꯤ ꯑꯩ ꯃꯇꯝ ꯀꯨꯏꯅ ꯂꯦꯞꯄꯨꯔꯦ꯫ ꯑꯗꯨꯗꯒꯤ ꯑꯩ ꯁꯤꯒꯤ ꯊꯕꯛꯁꯦ ꯑꯃꯨꯛ ꯄꯥꯏꯔꯛꯄꯅꯦꯕ꯫ ꯑꯩꯅ ꯇꯧꯔꯝꯃꯤꯕ ꯊꯕꯛ ꯃꯌꯥꯝꯁꯦ ꯀꯣꯠ ꯁꯨꯠ ꯇꯥꯏ ꯂꯤꯠꯇꯅ ꯂꯣꯏꯅꯃꯛ ꯆꯠꯂꯝꯕ ꯇꯧꯔꯝꯕ ꯊꯕꯛ ꯉꯥꯛꯇꯅꯦꯕ꯫ ꯑꯗꯣ ꯑꯩ ꯍꯧꯖꯤꯛ ꯑꯗꯨ ꯗꯔꯀꯥꯔ ꯂꯩꯔꯛꯇꯦꯕ꯫ ꯀꯩꯒꯤ? ꯄꯩꯁꯥꯅ ꯃꯔꯨ ꯑꯣꯏꯌꯦꯕ꯫ ꯑꯗꯨꯒ ꯑꯩꯅ ꯏꯔꯩꯆꯥꯁꯤꯡꯗ ꯍꯥꯏꯅꯤꯡꯉꯤꯁꯦ, ꯅꯝꯕꯔ 1, ꯍꯧꯖꯤꯛ ꯃꯅꯤꯄꯨꯔꯗ ꯃꯤꯌꯥꯟꯆꯥ ꯃꯌꯥꯝ ꯃꯁꯤꯡ ꯊꯤꯉꯝꯗꯅ ꯆꯪꯉꯛꯏ꯫ ꯍꯧꯖꯤꯛ ꯆꯪꯉꯛꯏ, ꯍꯧꯖꯤꯛ ꯁꯔꯀꯥꯔꯅ ꯊꯤꯡꯉꯦ ꯍꯥꯏꯔꯤ, ILP ꯑꯗꯨ ꯍꯥꯏꯔꯤ, ꯍꯧꯖꯤꯛ ꯃꯁꯤꯡ ꯊꯤꯉꯝꯗꯅ ꯆꯪꯉꯛꯏ꯫ ꯀꯗꯥꯏ ꯀꯗꯥꯏꯗꯩꯅꯣ ꯈꯪꯗꯦ, ꯐꯅꯌꯥꯝ ꯆꯪꯉꯛꯏ ꯍꯧꯖꯤꯛ꯫ ꯆꯪꯉꯛꯄꯗꯣ ꯊꯤꯡꯕ ꯉꯝꯗꯦ꯫ ꯉꯝꯗꯕꯩ ꯃꯔꯝꯁꯨ ꯂꯩꯔꯝꯒꯅꯤ, ꯑꯗꯨꯗꯤ ꯑꯩꯈꯣꯏꯅ ꯈꯪꯗ꯭ꯔꯦ, ꯈꯪꯉꯒꯁꯨ ꯍꯥꯏꯅꯤꯡꯗ꯭ꯔꯦ꯫ ꯑꯗꯣ ꯃꯣꯏꯁꯦ ꯑꯩꯈꯣꯏꯁꯦ ꯀꯃꯥꯏꯅ ꯇꯥꯟꯁꯦ ꯍꯥꯏ ꯇꯥꯔꯒꯗꯤ, ꯌꯥꯝꯅ ꯂꯥꯏꯑꯦꯕ, ꯀꯩꯁꯨ ꯅꯠꯇꯦꯕ꯫ ꯍꯨ ꯆꯦꯜꯂ ꯇꯥꯟꯒꯗꯕꯅꯤ꯫ ꯃꯣꯏ ꯇꯥꯟꯕ ꯌꯥꯝ ꯂꯥꯏꯑꯦꯕ, ꯀꯩꯁꯨ ꯅꯠꯇꯦꯕ꯫ ꯃꯣꯏꯅ ꯇꯧꯔꯤꯕ ꯁꯤꯟꯐꯝꯗꯣ ꯑꯩꯈꯣꯏꯅ ꯇꯧꯁꯦꯕ꯫ ꯃꯣꯏꯅ ꯇꯧꯕ ꯊꯕꯛꯇꯣ ꯑꯩꯈꯣꯏꯅ ꯀꯩꯗꯧꯕꯩ ꯇꯧꯕ ꯉꯝꯃꯣꯏꯗꯣꯏꯅꯣꯕ? ꯕꯖꯥꯔꯗ ꯑꯌꯨꯛ ꯉꯟꯇꯥꯗ ꯄꯨꯡ 1 ꯁ꯭ꯋꯥꯏꯁꯤꯗ ꯑꯩꯈꯣꯏꯒꯤ ꯏꯃꯥ ꯏꯕꯦꯟꯁꯤꯡꯅ ꯄꯨꯔꯛꯄ ꯄꯣꯠ ꯆꯩ ꯃꯌꯥꯝ ꯄꯨꯔꯛꯄ ꯃꯌꯥꯝꯗꯣ ꯃꯣꯏꯅ ꯂꯣꯏꯅꯃꯛ ꯊꯥꯡꯉꯦ꯫ ꯃꯤꯇꯔ 10 20 ꯊꯥꯡꯕꯗ ꯂꯨꯄꯥ 20 30 ꯂꯣꯏꯅꯃꯛ ꯂꯧꯋꯦ꯫ ꯑꯗꯨꯝꯕ 20 30 ꯈꯛꯇꯪ ꯊꯥꯡꯉ ꯂꯣꯏꯔꯦ꯫ ꯅꯨꯡꯗꯥꯡ ꯌꯧꯔꯛꯑꯅꯤ, ꯅꯨꯡꯗꯥꯡ ꯌꯧꯔꯀꯥꯟꯗ ꯄꯣꯠꯇꯣ ꯍꯥꯞꯄꯒꯤ ꯑꯃꯨꯛ ꯀꯩꯅꯣ ꯇꯧꯔꯛꯑꯅꯤ, ꯄꯩꯁꯥꯗꯣ ꯑꯃꯨꯛ ꯑꯗꯨꯒꯤ ꯑꯃꯨꯛ ꯐꯪꯉꯅꯤ꯫ ꯑꯗꯨꯅ ꯃꯣꯏꯒꯤ ꯂꯥꯏꯐ ꯁꯐꯤꯁꯤꯌꯦꯟ ꯑꯣꯏꯌꯦꯕ, ꯃꯣꯏꯒꯤ ꯆꯥꯅꯕ ꯊꯛꯅꯕ, ꯃꯣꯏꯒꯤ ꯃꯌꯨꯝꯗ ꯊꯥꯅꯕ, ꯊꯥꯈꯤꯅꯕꯒꯤ꯫ ꯑꯗꯨꯅ ꯃꯣꯏꯁꯤꯗ ꯅꯨꯡꯉꯥꯏꯅ ꯂꯩꯕ ꯉꯝꯃꯦꯕ꯫ ꯑꯩꯈꯣꯏꯅ ꯁꯤꯗ ꯐꯅ ꯃꯣꯏꯗ ꯐꯨꯗꯅ, ꯑꯦꯇꯦꯛ ꯇꯧꯗꯅ, ꯅꯣꯡꯃꯩꯅ ꯀꯥꯞꯇꯅ, ꯕꯣꯝꯅ ꯂꯪꯉꯒꯁꯨ ꯃꯣꯏꯅ ꯍꯜꯂꯣꯏ ꯍꯥꯏꯕꯁꯤ ꯌꯥꯗꯦꯕ꯫ ꯃꯣꯏ ꯍꯜꯍꯟꯁꯦ ꯍꯥꯏꯇꯥꯔꯒꯗꯤ ꯃꯣꯏꯅ ꯇꯧꯔꯤꯕ ꯊꯕꯛ ꯃꯌꯥꯝꯁꯦ ꯑꯩꯈꯣꯏꯅ ꯃꯍꯨꯠ ꯁꯤꯜꯂꯁꯦꯕ, ꯑꯩꯈꯣꯏꯅ ꯃꯍꯨꯠ ꯁꯤꯜꯍꯟꯁꯦꯕ꯫ ꯂꯣꯏꯅꯃꯛ, ꯄꯣꯠ ꯊꯥꯡꯕ ꯑꯣꯏꯒꯦꯔꯥ, ꯑꯃ ꯑꯣꯏꯒꯦꯔꯥ, ꯂꯣꯏꯅꯃꯛ ꯑꯩꯈꯣꯏ ꯁꯤꯜꯂꯁꯦꯕ꯫ ꯃꯁꯤꯗ ꯑꯩꯈꯣꯏ ꯏꯀꯥꯏꯅꯔꯣꯏꯁꯦꯕ꯫ ꯀꯩꯗꯧꯕꯒꯤ ꯏꯀꯥꯏꯗꯣꯏꯅꯣꯕ ꯄꯩꯁꯥ ꯇꯥꯟꯕꯗ ꯑꯩꯈꯣꯏ? ꯑꯩꯈꯣꯏꯅ ꯁꯤꯗ ꯐꯃꯨꯡꯗ ꯂꯩꯔꯅꯤ, ꯐꯃꯨꯡꯗ ꯐꯣꯟ ꯄꯥꯏꯗꯅ ꯃꯁꯤꯗ ꯂꯩꯔꯒ ꯃꯁꯤꯗ ꯑꯩꯈꯣꯏꯗꯤ ꯒꯣꯔꯃꯦꯟꯒꯤ ꯊꯕꯛ ꯇꯧꯗꯣꯏꯅꯤꯅ ꯉꯥꯏ ꯂꯩꯔꯅꯤ ꯃꯁꯤꯗ꯫ ꯁꯤꯅ ꯀꯔꯤ ꯀꯥꯟꯅꯕ ꯄꯨꯔꯛꯀꯗꯣꯔꯤꯒꯦꯕ? ꯑꯩꯅ ꯍꯥꯏꯖꯔꯤꯕ ꯋꯥꯁꯦ, ꯑꯩ ꯌꯥꯝ ꯐꯩ ꯍꯥꯏꯕꯒꯤ ꯋꯥ ꯅꯠꯇꯦꯀꯣ, ꯑꯩꯅ ꯍꯥꯏꯖꯔꯤꯕ ꯋꯥꯁꯦ, ꯑꯩ ꯌꯥꯝ ꯐꯩ ꯍꯥꯏꯕꯒꯤ ꯋꯥ ꯅꯠꯇꯦ꯫ ꯑꯩꯅ ꯇꯝꯖꯔꯤꯕ ꯄꯥꯎꯁꯤꯗꯤ ꯑꯩꯅ ꯊꯦꯡꯅꯖꯔꯛꯄ, ꯑꯩꯅ ꯈꯪꯖꯕ ꯅꯣꯂꯦꯖꯇꯣ ꯃꯌꯥꯝꯗ ꯁꯤꯌꯔ ꯇꯧꯕ ꯋꯥꯅꯤ꯫ ꯑꯗꯨꯅ ꯃꯌꯥꯝ ꯏꯔꯩꯆꯥꯁꯤꯡ, ꯃꯤꯀꯞ ꯊꯣꯛꯄꯤꯔꯣ꯫ ꯃꯩꯇꯩ ꯍꯧꯖꯤꯛ ꯃꯨꯁꯜꯂꯛꯑꯕꯅꯤ, ꯃꯩꯇꯩ ꯃꯁꯤꯡ ꯌꯥꯝꯃꯛꯇ꯭ꯔꯕꯅꯤ꯫ ꯃꯔꯝ ꯑꯗꯨꯅ ꯑꯩꯈꯣꯏꯅ ꯑꯩꯈꯣꯏ ꯀꯜꯍꯧꯗꯅ ꯀꯅꯥꯅ ꯀꯟꯗꯣꯏꯅꯣ? ꯆꯤꯡꯗ ꯍꯧꯖꯤꯛ ꯈꯨꯟ ꯉꯥꯛꯄ ꯃꯌꯥꯝꯅ ꯉꯥꯛꯏ꯫ ꯆꯨꯝꯃꯦ꯫ ꯇꯝꯗ ꯑꯩꯈꯣꯏꯅ, ꯆꯤꯡꯗ ꯑꯩꯈꯣꯏꯅ ꯉꯥꯛꯄ ꯉꯝꯃꯨꯗ꯭ꯔꯒꯁꯨ, ꯇꯝꯗ ꯇꯧꯔꯤꯕ, ꯕꯖꯥꯔ ꯃꯅꯨꯡꯗ ꯇꯧꯔꯤꯕ ꯃꯌꯥꯝꯁꯤꯗꯤ ꯑꯩꯈꯣꯏꯅ ꯉꯥꯛꯊꯣꯛꯄ ꯌꯥꯏꯅ꯫ ꯁꯤ ꯑꯝꯇ ꯈꯜꯍꯟꯅꯤꯡꯉꯦꯕ ꯋꯥꯈꯟꯗ꯫ ꯑꯗꯨꯅ ꯃꯌꯥꯝꯅ ꯏꯀꯥꯏꯕꯤꯒꯅꯨ꯫ ꯀꯩꯗꯧꯕꯩ ꯏꯀꯥꯏꯒꯗꯣ? ꯄꯩꯁꯥ ꯇꯥꯟꯕꯗ ꯀꯩꯗꯧꯕꯩ ꯏꯀꯥꯏꯗꯣꯏꯅꯣ? ꯃꯤꯒꯤ ꯄꯣꯠ ꯍꯨꯔꯥꯜꯂꯨꯕ ꯅꯠꯇꯦ ꯀꯩꯅꯣ꯫ ꯑꯩ ꯉꯁꯤ ꯄꯩꯁꯥ ꯐꯪꯉꯦ, ꯑꯩ ꯃꯤꯒꯤ ꯄꯣꯠ ꯍꯨꯔꯥꯜꯂꯨꯕ ꯅꯠꯇꯦ꯫ ꯑꯩ ꯉꯁꯤ ꯄꯩꯁꯥꯁꯤ ꯇꯥꯜꯂꯦꯅ ꯑꯩ ꯌꯥꯝ ꯊꯤ ꯍꯔꯥꯎꯋꯦ ꯉꯁꯤ꯫ ꯑꯩ ꯍꯣꯔꯦꯟ ꯏꯟꯖꯥꯡ ꯑꯍꯥꯎꯕ ꯑꯃ ꯊꯣꯡꯉ ꯆꯥꯔꯅꯤ꯫ ꯑꯩꯒꯤ ꯅꯨꯄꯤꯅꯦ, ꯑꯩꯒꯤ ꯏꯆꯥꯅꯦ ꯇꯧꯔꯒ ꯏꯟꯖꯥꯡ ꯑꯍꯥꯎꯕ ꯑꯃ ꯆꯥꯔꯅꯤ꯫ ꯑꯩꯅ ꯇꯥꯜꯂꯨꯕ ꯄꯩꯁꯥ ꯈꯔꯁꯤꯒꯤ ꯃꯇꯨꯡ ꯏꯟꯅ ꯌꯥꯝ ꯌꯥꯝꯅꯕ ꯀꯩꯅꯣ ꯇꯧꯔ ꯆꯥꯔꯅꯤ꯫ ꯁꯤꯅꯤ ꯄꯨꯟꯁꯤꯒꯤ ꯅꯨꯡꯉꯥꯏꯕ ꯍꯥꯏꯕꯕꯨ꯫ ꯁꯤꯗꯒꯤ ꯍꯦꯟꯅ ꯅꯨꯡꯉꯥꯏꯕ ꯀꯩ ꯂꯩꯒꯦ? ꯃꯥꯅꯤ꯫ ꯀꯥꯔ ꯇꯣꯡꯉꯒ ꯀꯣꯏ ꯆꯠꯇꯅ ꯈꯣꯠꯇꯅ ꯇꯧꯔꯒ ꯑꯗꯨꯝ ꯅꯨꯡꯉꯥꯏꯕ ꯅꯠꯇꯦ꯫ ꯀꯥꯔ ꯇꯣꯡꯉ ꯆꯪꯉ ꯆꯠꯇꯅ ꯈꯣꯠꯇꯅ ꯂꯥꯡꯉꯤꯉꯩꯗ ꯁꯣꯝꯗꯗꯤ ꯃꯅꯤꯄꯨꯔ ꯍꯜꯂꯛꯄꯗ ꯃꯅꯤꯄꯨꯔꯁꯦ ꯏꯟꯗꯤꯌꯥꯒꯤ ꯃꯦꯞꯇꯒꯤ ꯃꯥꯡꯈꯤꯗꯣꯔꯦ, ꯃꯥꯡꯕ ꯍꯧꯔꯛꯑꯦ꯫ ꯃꯅꯤꯄꯨꯔꯒꯤ ꯃꯦꯞ, ꯆꯥꯎꯅ ꯂꯩꯔꯝꯒꯕ ꯃꯦꯞꯁꯦ ꯁꯨꯛꯇ ꯉꯥꯏꯁꯜꯂꯦ, ꯈꯨꯕꯤꯃꯨꯛꯇ ꯉꯥꯏꯁꯜꯂꯛꯑꯦ ꯍꯧꯖꯤꯛ꯫ ꯀꯨꯀꯤ ꯂꯦꯟ, ꯑꯗꯨ ꯂꯦꯟ, ꯑꯗꯥ ꯂꯦꯟ, ꯑꯗꯥ ꯂꯦꯟ ꯍꯥꯏꯅ꯫ ꯑꯗꯨꯅ ꯃꯌꯥꯝ ꯊꯣꯛꯄꯤꯔꯛꯑꯣ꯫ ꯃꯌꯥꯟꯆꯥꯅ ꯇꯧꯔꯤꯕ ꯊꯕꯛ ꯃꯌꯥꯝ ꯑꯩꯈꯣꯏꯅ ꯂꯣꯏꯅꯃꯛ ꯃꯍꯨꯠ ꯁꯤꯜꯂꯁꯤ꯫ ꯑꯩꯈꯣꯏꯅ ꯂꯣꯏꯅꯃꯛ ꯇꯧꯔꯁꯤ꯫ ꯃꯇꯝꯗꯨꯗ ꯃꯣꯏꯗ ꯄꯩꯁꯥ ꯊꯣꯛꯂꯛꯇ꯭ꯔꯀꯥꯟꯗ, ꯄꯩꯁꯥ ꯂꯩꯔꯛꯇ꯭ꯔꯀꯥꯟꯗ ꯃꯣꯏ ꯃꯁꯥ ꯃꯊꯟꯇ ꯍꯟꯖꯈꯤꯅꯤ꯫ ꯑꯩꯈꯣꯏꯅ ꯇꯥꯜꯂꯨꯕꯒꯤ ꯃꯊꯧ ꯇꯥꯗꯦ꯫ ꯑꯩ ꯁꯤꯃꯇꯪ ꯃꯌꯥꯝꯗ ꯍꯥꯏꯖꯔꯝꯒꯦ꯫ ꯃꯌꯥꯝ ꯃꯤꯀꯞ ꯊꯣꯛꯄꯤꯔꯣ, ꯏꯆꯦ ꯏꯆꯥꯁꯤꯡ ꯃꯤꯀꯞ ꯊꯣꯛꯄꯤꯔꯣ꯫ ꯑꯩ ꯍꯟꯅ ꯍꯟꯅ ꯃꯌꯥꯝꯒꯤ ꯃꯐꯝꯗ ꯈꯨꯔꯨꯝꯖꯔꯤ꯫ ꯃꯌꯥꯝ ꯃꯤꯀꯞ ꯊꯣꯛꯄꯤꯔꯣ꯫ ꯍꯧꯖꯤꯛ ꯌꯥꯝꯅ ꯊꯦꯡꯉꯕꯅꯤ, ꯍꯧꯖꯤꯛ ꯃꯇꯝ ꯌꯥꯝ ꯊꯦꯡꯉꯕꯅꯤ꯫ ꯍꯧꯖꯤꯛ ꯑꯩꯈꯣꯏ ꯏꯃꯥ ꯂꯩꯄꯥꯛ ꯃꯅꯤꯄꯨꯔꯁꯦ ꯀꯟꯁꯦ ꯍꯥꯏꯇꯥꯔꯒꯗꯤꯅꯦ, ꯊꯣꯛꯄꯤꯔꯣ꯫ ꯍꯧꯖꯤꯛ ꯅꯤꯁꯥ ꯅꯨꯡꯁꯥ ꯆꯥꯗꯅ ꯃꯁꯤꯗ ꯂꯩꯗꯅ ꯂꯩꯕ ꯀꯥꯡꯕꯨ ꯑꯃꯁꯨ ꯗꯃꯥ ꯌꯥꯎꯔꯤ꯫ ꯍꯧꯖꯤꯛ ꯕꯖꯥꯔ ꯃꯅꯨꯡꯗ ꯍꯧꯖꯤꯛ ꯐꯅꯌꯥꯝ ꯊꯦꯡꯅꯩ꯫ ꯒꯥꯔꯤ ꯍꯨꯔꯥꯟꯗꯣꯏꯒꯤ ꯉꯥꯏ ꯂꯩꯕ ꯀꯥꯡꯕꯨ ꯑꯃꯁꯨ ꯐꯅꯌꯥꯝ ꯊꯦꯡꯅꯔꯤ ꯍꯧꯖꯤꯛ, ꯐꯅꯌꯥꯝ ꯊꯦꯡꯅꯩ꯫ ꯐꯠꯇꯕ ꯀꯌꯥ ꯇꯧꯕ ꯀꯌꯥ ꯑꯃꯁꯨ ꯊꯦꯡꯅꯩ꯫ ꯑꯗꯨꯕꯨ ꯄꯋꯥꯔ ꯄꯥꯏꯗꯕꯅꯤꯅ, ꯄꯋꯥꯔ ꯂꯩꯇꯕꯅꯤꯅ ꯀꯩꯝꯇ ꯇꯧꯕ ꯉꯝꯗꯦ꯫ ꯑꯩꯗꯤ ꯌꯥꯝ ꯅꯨꯡꯉꯥꯏꯇꯦ꯫ ꯑꯩꯗꯤ ꯃꯤꯠꯇ ꯄꯤ ꯇꯥꯔ ꯀꯞꯄꯦ꯫ ꯏꯃꯥ ꯂꯩꯕꯥꯛ ꯃꯅꯤꯄꯨꯔꯁꯦ ꯃꯥꯡꯕ ꯇꯥꯔꯦꯀꯣ ꯍꯥꯏꯅ꯫ ꯃꯥꯡꯉꯦꯀꯣ, ꯏꯃꯥ ꯂꯩꯕꯥꯛ ꯃꯅꯤꯄꯨꯔꯁꯦ ꯃꯥꯡꯉꯦꯀꯣ ꯍꯥꯏꯅ ꯑꯩ ꯏꯁꯥ ꯏꯊꯟꯇ ꯀꯞꯆꯩ꯫ ꯑꯣꯚꯔ ꯕ꯭ꯔꯤꯖ ꯃꯊꯛꯇꯒꯤ ꯌꯦꯡꯉꯒ ꯑꯩꯅ ꯆꯥ ꯌꯣꯟꯕ ꯂꯣꯏꯔꯒ꯫ ꯑꯗꯨꯅ ꯃꯌꯥꯝ ꯊꯣꯛꯄꯤꯔꯛꯑꯣ꯫ ꯍꯣꯏ, ꯃꯩꯇꯩ ꯃꯆꯥ ꯈꯔ ꯑꯗꯨꯝ ꯊꯣꯛꯅꯔꯛꯑꯦ ꯀꯣ꯫ ꯁꯤꯗ ꯀꯩꯗꯧꯕ ꯏꯀꯥꯏꯗꯣꯏꯅꯣ? ꯏꯀꯥꯏꯅꯤꯡꯉꯥꯏ ꯂꯩꯇꯦ꯫ ꯑꯩꯒꯤꯕꯨꯗꯤ ꯈꯔ ꯐꯔꯦ, ꯑꯉꯥꯡ ꯈꯔ ꯌꯥꯎꯔꯤ꯫ ꯆꯥ ꯂꯣꯜꯂꯝꯃꯅꯤ, ꯑꯗꯨꯒ ꯂꯣꯏꯔꯝꯃꯒ ꯀꯣꯂꯦꯖ ꯆꯠꯂꯒ ꯂꯥꯏꯔꯤꯛ ꯇꯝꯕ ꯌꯥꯎꯔꯤꯑꯕ꯫ ꯅꯨꯡꯁꯤꯌꯦꯕ ꯑꯉꯥꯡꯁꯤꯡꯗꯣ ꯌꯥꯝꯅ, ꯃꯣꯏꯅ ꯑꯗꯨꯃꯥꯏꯅ ꯇꯧꯔꯛꯏꯗꯣ꯫ ꯑꯩꯗꯤ ꯂꯥꯏꯔꯤꯛ ꯇꯝꯕ ꯂꯣꯏꯔꯦ꯫ ꯑꯩꯒꯤꯗꯤ ꯀꯩꯝꯇ ꯑꯗꯨꯝꯕ ꯄ꯭ꯔꯣꯕ꯭ꯂꯦꯝ ꯂꯩꯇ꯭ꯔꯦ꯫ ꯑꯩꯗꯤ ꯌꯨꯝ ꯄꯥꯜꯂꯒ ꯂꯩꯔꯕ ꯀꯩꯅꯣꯅꯦ ꯑꯩꯗꯤ꯫ ꯀꯩ ꯍꯥꯏꯗꯣꯏꯅꯣ ꯈꯪꯗꯦ꯫ ꯑꯩꯈꯣꯏ ꯃꯩꯇꯩꯁꯤꯡꯁꯦ ꯒ꯭ꯌꯥꯟ ꯇꯥꯕ ꯌꯥꯝꯅ ꯋꯥꯠꯂꯦ꯫ ꯌꯥꯝꯅ ꯍꯧꯖꯤꯛꯐꯥꯎꯗ ꯑꯁꯨꯛ ꯌꯥꯝꯅ ꯁꯣꯛꯆꯜꯂꯁꯤꯐꯥꯎꯗ ꯀꯩꯅꯣ ꯇꯧꯗꯦꯕ꯫ ꯃꯌꯥꯝꯗ ꯑꯩꯅ ꯍꯥꯏꯖꯔꯤ, ꯃꯌꯥꯝꯅꯅꯦ, ꯀꯔꯤꯒꯨꯝꯕ ꯏꯀꯥꯏꯔꯒꯁꯨ, ꯍꯩꯇ꯭ꯔꯒꯁꯨ ꯑꯩꯉꯣꯟꯗ ꯑꯗꯨꯝ ꯀꯟꯇꯦꯛ ꯇꯧꯕꯤꯔꯛꯎ, DM ꯇꯧꯕꯤꯔꯛꯎ꯫ ꯑꯩ ꯑꯗꯨꯝ ꯃꯇꯦꯡ ꯄꯥꯡꯖꯒꯦ, ꯑꯩ ꯑꯗꯨꯝ ꯍꯦꯜꯞ ꯇꯧꯖꯒꯦ꯫ ꯃꯇꯝ ꯈꯔ ꯑꯗꯨꯝ ꯑꯩꯒ ꯑꯗꯨꯝ ꯂꯣꯏꯅꯁꯤ꯫ ꯑꯗꯨꯒ ꯑꯩ ꯏꯁꯥ ꯏꯔꯥꯅꯥꯏ ꯏꯊꯟꯇ ꯇꯧꯖꯒꯦ ꯍꯥꯏꯔꯒꯁꯨ ꯑꯗꯨꯝ ꯇꯧꯕꯤꯈꯣ, ꯀꯩꯁꯨ ꯑꯀꯥꯏꯕ ꯂꯩꯇꯦ꯫ ꯇꯧꯕꯇꯕꯨ ꯏꯃꯥ ꯂꯩꯕꯥꯛꯇꯤ ꯑꯩꯈꯣꯏ ꯃꯌꯥꯝ ꯆꯪꯗꯅ ꯀꯟꯃꯤꯟꯅꯁꯤ ꯍꯥꯏꯅ ꯑꯩ ꯃꯌꯥꯝꯒꯤ ꯃꯐꯝꯗ ꯊꯝꯖꯔꯤ꯫ ꯑꯩꯒꯤ ꯋꯥꯍꯩꯁꯤꯗ ꯁꯣꯏꯈꯤꯕ, ꯂꯥꯟꯈꯤꯕ ꯌꯥꯎꯔꯒꯁꯨ ꯑꯇꯣꯞꯄ ꯅꯠꯇꯦ, ꯏ ꯃꯁꯦꯟꯅꯤ ꯈꯜꯂꯒ ꯉꯥꯛꯄꯤꯌꯨ ꯍꯥꯏꯅ ꯃꯌꯥꯝꯗ ꯑꯩꯅ ꯚꯛꯇꯤ ꯀꯠꯆꯔꯤ꯫ ꯊꯥꯒꯠꯆꯔꯤ ꯄꯨꯝꯅꯃꯛꯄꯨ꯫ ꯚꯤꯗꯤꯑꯣꯁꯤꯅ ꯑꯗꯣꯝꯗ ꯋꯥꯈꯜ ꯄꯨꯛꯅꯤꯡ ꯍꯣꯡꯕ ꯄꯣꯛꯍꯟꯕ ꯉꯝꯕ, ꯑꯩꯈꯣꯏꯗ ꯏꯁꯥꯗ ꯊꯕꯛ ꯇꯧꯍꯟꯅꯤꯡꯕꯒꯤ ꯋꯥꯈꯜ ꯏꯊꯤꯜ ꯄꯣꯛꯄꯤꯕ ꯑꯣꯏꯔꯒꯗꯤ ꯚꯤꯗꯤꯑꯣꯁꯦ ꯁꯤꯌꯔ ꯇꯧꯕꯤꯔꯝꯃꯣ꯫ Thank you.